ꯁꯦꯀ꯭ꯌꯨꯔꯤꯇꯤꯅ ꯃꯤꯆꯝꯗ ꯑꯩꯈꯣꯏꯒꯤ ꯁꯦꯀ꯭ꯌꯨꯔꯤꯇꯤ ꯄꯥꯔꯁꯅꯦꯜꯁꯤꯡꯅ ꯆꯠꯊꯕ ꯊꯕꯛ ꯊꯧꯑꯣꯡꯁꯤꯡꯒ ꯃꯔꯤ ꯂꯩꯅꯕ ꯋꯥꯍꯪꯗꯅꯤꯀꯣ ꯑꯣꯖꯥ꯫ ꯃꯍꯥꯛꯅ ꯈꯨꯝꯈꯤꯕ ꯄꯥꯎꯈꯨꯝꯗ ꯁꯦꯀ꯭ꯌꯨꯔꯤꯇꯤꯅ ꯃꯤꯆꯝꯗ ꯑꯍꯦꯟꯕ ꯊꯕꯛ ꯇꯧꯔꯣꯏꯗꯕꯅꯤ, ꯑꯗꯨꯒ ꯐꯅ ꯈꯨꯗꯣꯡ ꯆꯥꯗꯕ ꯇꯥꯟꯖꯥ ꯃꯥꯌꯣꯛꯅꯔꯕꯁꯨ ꯄꯨꯂꯤꯁꯅ ꯀꯥ ꯍꯦꯟꯕ ꯊꯧꯑꯣꯡ ꯇꯧꯔꯣꯏꯗꯕꯅꯤ, ꯃꯤꯅꯨꯡꯁꯤꯒ ꯂꯣꯏꯅꯅ ꯄꯨꯂꯤꯁꯅ ꯃꯊꯧ ꯄꯥꯡꯊꯣꯛꯀꯗꯕꯅꯤ ꯍꯥꯏꯕ ꯇꯣꯉꯥꯟ ꯇꯣꯉꯥꯟꯕ ꯋꯥꯐꯝ ꯃꯍꯥꯛꯅ ꯐꯣꯡꯗꯣꯛꯂꯤ꯫ ꯋꯥꯐꯝꯁꯤꯒ ꯃꯔꯤ ꯂꯩꯅꯅ ꯑꯣꯖꯥ, ꯉꯁꯤ ꯅꯣꯡ ꯅꯤꯅꯤꯁꯤꯗ ꯍꯥꯏꯕ ꯇꯥꯔꯦ, ꯊꯣꯛꯂꯤꯕ ꯊꯧꯗꯣꯛꯁꯤꯡ, ꯁꯦꯀ꯭ꯌꯨꯔꯤꯇꯤꯁꯤꯡ, ꯄꯥꯔꯁꯅꯦꯜꯁꯤꯡꯅ ꯆꯠꯊꯕ, ꯁꯝꯅ ꯁ꯭ꯀꯨꯜꯒꯤ ꯕꯁꯇ ꯇꯤꯌꯔ ꯒ꯭ꯌꯥꯁ ꯀꯥꯞꯁꯤꯟꯕ, ꯑꯗꯒꯤ ꯍꯣꯁꯄꯤꯇꯥꯜꯅꯆꯤꯡꯕꯗꯁꯨ ꯇꯤꯌꯔ ꯒ꯭ꯌꯥꯁ ꯀꯥꯞꯁꯤꯟꯕ, ꯑꯗꯨꯒ ꯌꯥꯝꯅ ꯅꯨꯡꯉꯥꯏꯇꯕ ꯊꯧꯗꯣꯛ ꯍꯥꯏꯕ ꯇꯥꯔꯦ, ꯑꯩꯈꯣꯏꯒꯤ ꯁ꯭ꯀꯨꯜꯒꯤ ꯖꯒꯥ, ꯖꯣꯟ, ꯃꯐꯝ ꯑꯃꯗ ꯑꯦꯛꯁꯤꯗꯦꯟ ꯊꯣꯛꯄꯗ ꯁꯥꯇ꯭ꯔ ꯑꯃ ꯂꯩꯈꯤꯗꯕ, ꯑꯗꯨꯒ ꯑꯃꯅ ꯁꯣꯛꯄ, ꯑꯗꯨꯒꯤ ꯊꯧꯑꯣꯡꯗꯁꯨ ꯃꯌꯥꯝ ꯄꯨꯝꯅꯃꯛꯅ ꯎꯅꯔꯕ, ꯑꯩꯈꯣꯏ ꯃꯤꯠꯇ ꯑꯩꯈꯣꯏꯒꯤ ꯃꯤꯗꯣ ꯆꯤꯡꯊꯣꯛꯑꯒ ꯍꯦꯛ ꯄꯥꯔꯁꯅꯦꯜꯅ ꯊꯝꯕꯤꯔꯝꯕ, ꯄꯨꯂꯤꯁ ꯄꯥꯔꯁꯅꯦꯜꯅ, ꯁꯤꯒꯨꯝꯕ ꯊꯧꯑꯣꯡ ꯀꯌꯥ ꯑꯃꯁꯨ ꯎꯔꯦ꯫ ꯑꯗꯨꯅ ꯄꯥꯎꯁꯤꯡꯁꯤꯒ ꯃꯔꯤ ꯂꯩꯅꯅ ꯑꯣꯖꯥ ꯀꯔꯤ ꯋꯥꯐꯝꯗꯤ ꯊꯝꯕꯤꯅꯤꯡꯉꯤ? ꯌꯥꯝ ꯆꯨꯝꯃꯤ, ꯌꯥꯝ ꯆꯨꯝꯃꯤ꯫ ꯑꯩꯗꯤ ꯌꯥꯝ ꯊꯥꯒꯠꯅꯤꯡꯉꯥꯏꯅꯤ, ꯍꯥꯟꯅꯒꯤ ꯆꯤꯐ ꯃꯤꯅꯤꯁꯇꯔ ꯑꯣꯏꯕꯤꯔꯤꯕ, ꯑꯩꯈꯣꯏꯅ ꯃꯥ ꯐꯣꯡꯗꯣꯛꯄꯤꯔꯛꯏꯁꯦ꯫ ꯃꯁꯥꯃꯛ ꯂꯩꯉꯥꯛ ꯁꯥꯁꯟ ꯄꯥꯏꯔꯝꯃꯤꯅꯤ, ꯂꯣ ꯑꯦꯟ ꯑꯣꯔꯗꯔ ꯃꯥ ꯃꯁꯥꯃꯛ ꯀꯣ, ꯂꯩꯔꯝꯃꯤꯅꯤ, ꯃꯁꯥꯃꯛ ꯀꯩꯅꯣ, ꯌꯨꯅꯤꯐꯥꯏꯠ ꯀꯃꯥꯟꯒ ꯄꯥꯏꯗꯅꯀꯣ, ꯍꯣꯝ ꯄꯥꯏꯗꯅ, ꯑꯗꯒꯤ ꯆꯤꯐ ꯃꯤꯅꯤꯁꯇꯔ ꯃꯊꯛꯇ ꯐꯥꯏꯅꯥꯟꯁ ꯃꯤꯅꯤꯁꯇꯔꯒ ꯑꯣꯏꯗꯅ ꯄꯥꯏꯔꯝꯃꯤꯅꯤ꯫ Law and order, how to law and order control ꯀꯃꯥꯏꯅ ꯇꯧꯒꯗꯒꯦ ꯍꯥꯏꯕꯁꯤ ꯂꯣꯏꯅꯃꯛ ꯈꯪꯉ ꯂꯩꯔꯤꯅꯤ꯫ ꯑꯗꯨ ꯃꯅꯤꯄꯨꯔꯁꯤꯒꯤ ꯂꯩꯔꯤꯕ ꯑꯩꯈꯣꯏꯒꯤ ꯏꯁꯇꯦꯠ ꯐꯣꯔꯁꯁꯤꯡꯁꯤꯅ ꯀꯔꯝꯕ ꯐꯤꯕꯝꯗ ꯂꯩꯔꯤ, ꯃꯄꯥꯟꯗꯒꯤ ꯆꯪꯉꯛꯏꯕ ꯑꯩꯈꯣꯏꯒꯤ ꯀꯩꯅꯣ, ꯃꯇꯦꯡ ꯄꯥꯡꯕ ꯂꯥꯛꯏꯕꯁꯤꯡꯁꯤꯅ ꯀꯃꯥꯏꯅ ꯇꯧꯔꯤ, ꯃꯣꯏꯒꯤ ꯑꯐꯕ ꯃꯔꯤ ꯂꯩꯅꯔꯤꯕ꯭ꯔꯥ, ꯃꯤꯌꯥꯝꯒ ꯁꯦꯀ꯭ꯌꯨꯔꯤꯇꯤ ꯐꯣꯔꯁꯁꯤꯒ ꯑꯗꯒꯤ ꯑꯌꯥꯝꯕ ꯃꯇꯝꯗ ꯃꯔꯤ ꯑꯐꯕ ꯊꯝꯃꯕ꯭ꯔꯥ ꯀꯥꯏꯁꯦ ꯂꯣꯏꯅ ꯃꯣꯏꯅ ꯂꯩꯉꯥꯛ ꯄꯥꯏ ꯂꯩꯔꯕꯅꯤꯅ ꯈꯪꯕꯤꯔꯝꯒꯅꯤ꯫ ꯍꯣꯏ꯫ ꯑꯗꯩ ꯀꯅꯥꯒꯨꯝꯕꯅ ꯑꯩꯈꯣꯏ ꯁꯦꯀ꯭ꯌꯨꯔꯤꯇꯤ ꯐꯣꯔꯁꯁꯦ ꯈꯨꯠꯂꯥꯏ ꯑꯣꯏꯅ ꯁꯤꯖꯤꯟꯅꯕ ꯌꯥꯎꯕ꯭ꯔꯥ ꯍꯥꯏꯕ ꯂꯩꯗꯅꯀꯣ꯫ ꯍꯥꯏꯕꯗꯤ ꯑꯗꯨꯝ ꯃꯣꯏꯒꯤ ꯂꯩꯉꯥꯛ ꯈꯪꯉꯝꯒꯅꯦꯕ꯫ ꯑꯗꯨꯅ ꯍꯧꯖꯤꯛ ꯂꯥꯛꯆꯅꯤꯡꯉꯤꯗꯤ, ꯍꯟꯗꯛ ꯑꯩꯈꯣꯏꯒꯤ IDP, internal displace ꯄꯥꯔꯁꯟꯁꯤꯡꯁꯤꯅ ꯃꯣꯏꯅ ꯀꯩꯗꯧꯏ ꯍꯥꯏꯅ ꯍꯥꯏꯕꯗꯨꯗꯤ ꯑꯩꯅ ꯍꯟꯖꯤꯜꯂꯔꯣꯏ, ꯇꯥꯕꯨ ꯇꯥꯅꯤꯡ ꯉꯝꯃꯔꯣꯏ꯫ ꯑꯩ ꯍꯥꯏꯕ ꯍꯥꯏꯕꯁꯦ, ꯃꯣꯏꯅ ꯔꯤꯂꯤꯐ ꯀꯦꯝꯗ ꯂꯩꯔꯕꯁꯨ ꯋꯥꯅ ꯂꯩꯔꯛꯑꯦ꯫ ꯑꯗ ꯌꯥꯝ ꯋꯥꯅ ꯑꯩꯈꯣꯏꯒꯤ ꯂꯩꯔꯛꯑꯦ꯫ ꯑꯗꯨꯕꯨ ꯃꯣꯏꯕꯨ ꯃꯌꯨꯝꯗꯒꯤ, ꯃꯁꯥꯒꯤ ꯃꯌꯨꯝꯗꯒꯤ ꯃꯩ ꯊꯥꯕ ꯇꯥꯟꯊꯣꯛꯈꯤꯔꯛꯄꯗꯣ, ꯑꯗꯨꯁꯨ ꯃꯌꯥꯝ ꯑꯩꯈꯣꯏꯒꯤ ꯃꯇꯝꯗꯨꯒꯤ ꯂꯩꯉꯥꯛꯇꯨꯒꯤ ꯁꯦꯀ꯭ꯌꯨꯔꯤꯇꯤ ꯐꯣꯔꯁꯀꯤ ꯃꯃꯥꯡꯗꯗꯤ ꯃꯩ ꯊꯥꯔꯒ ꯇꯥꯟꯊꯣꯛꯄꯤꯔꯛꯄꯅꯦꯕ꯫ ꯑꯗꯨ ꯃꯇꯝꯗꯨꯒꯤ ꯁꯦꯀ꯭ꯌꯨꯔꯤꯇꯤ ꯐꯣꯔꯁꯅ ꯀꯩꯒꯤ how to prevent, control ꯃꯣꯏ ꯉꯥꯛꯄꯤꯗꯕꯅꯣꯕ? ꯍꯪꯅꯤꯡꯉꯥꯏ ꯑꯣꯏꯗ꯭ꯔꯕ? ꯃꯣꯏꯒꯤ ꯃꯃꯥꯡꯗꯅꯦꯕ꯫ ꯑꯗꯨꯅ ꯍꯧꯖꯤꯛ ꯅꯍꯥꯟ ꯀꯩꯅꯣꯗ ꯑꯩꯈꯣꯏꯒꯤ IDPꯁꯤꯡꯁꯤꯅ ꯁꯥꯟꯇꯤ ꯍꯟꯖꯤꯜꯂꯛꯑꯦ ꯍꯥꯏꯗꯅ ꯁꯉꯥꯏ ꯐꯦꯁꯇꯤꯚꯦꯜ ꯄꯥꯡꯊꯣꯛꯑꯃꯤꯅ ꯑꯩꯈꯣꯏꯁꯨ ꯏꯁꯥꯒꯤ ꯃꯌꯨꯝꯗ ꯍꯟꯖꯔꯒꯦ ꯍꯥꯏꯗꯅ ꯃꯣꯏꯅ ꯄ꯭ꯂꯦꯀꯥꯔꯗꯀ ꯄꯥꯏꯗꯅ ꯃꯌꯥꯝ ꯂꯩꯉꯥꯛ ꯃꯌꯥꯝ ꯃꯥꯡꯒꯦꯔꯥ ꯃꯆꯥꯒꯤ ꯃꯌꯨꯝ ꯇꯝꯅ ꯆꯠꯆꯔꯛꯄꯗꯣ, ꯑꯗꯨ ꯃꯇꯝꯗꯨꯗ ꯑꯩꯈꯣꯏ ꯃꯅꯤꯄꯨꯔꯒꯤ ꯑꯣꯏꯔꯕ ꯑꯩꯈꯣꯏꯒꯤ ꯁ꯭ꯇꯦꯠ ꯐꯣꯔꯁ ꯑꯇꯩ ꯃꯌꯥꯝ ꯄꯨꯝꯅꯃꯛꯇꯅ ꯃꯣꯏꯕꯨ ꯐꯖꯅ how to mob control, ꯃꯣꯕ ꯅꯠꯇꯦ ꯃꯣꯏꯗꯨꯗꯤ, ꯃꯣꯕꯀ ꯅꯠꯇꯦꯀꯣ, ꯁꯤ ꯃꯣꯏ ꯂꯥꯛꯆꯔꯤꯅꯦꯕ, ꯅ ꯆꯠꯆꯒꯦꯅ꯫ ꯑꯗꯨ ꯐꯖꯅ ꯃꯣꯏꯅ ꯃꯣꯏꯁꯤ ꯅꯤꯡꯕ ꯀꯥꯏꯔꯕ ꯈ꯭ꯋꯥꯏꯗꯒꯤ ꯃꯔꯥꯏꯕꯛ ꯊꯤꯕꯅꯤꯀꯣ, ꯃꯁꯥ ꯃꯌꯨꯝ ꯂꯩꯇ꯭ꯔꯕꯅꯤꯀꯣ꯫ ꯃꯃꯥꯡꯒꯤ ꯂꯩꯉꯥꯛꯇꯨꯅ ꯂꯩ ꯂꯩꯅ ꯃꯣꯏꯒꯤ ꯃꯃꯥꯡꯗ ꯃꯣꯏ ꯃꯁꯥꯒꯤ ꯃꯌꯨꯝꯁꯦ ꯃꯩ ꯊꯥꯗꯣꯛꯄꯤꯔ ꯇꯥꯜꯂꯛꯄ ꯂꯩꯉꯥꯛꯇꯨꯅ ꯀꯝꯇ ꯉꯝꯗꯕꯗꯒꯤ ꯃꯣꯏꯁꯤ ꯑꯣꯏꯔꯤꯅꯤꯀꯣ꯫ ꯑꯗꯨ ꯃꯇꯝꯗꯨꯗ ꯂꯩꯉꯥꯛꯇꯨꯅ, ꯂꯩꯉꯥꯛ ꯂꯩꯔꯤ, ꯁꯥꯁꯟ ꯂꯩꯔꯤ, ꯃꯤꯌꯥꯝꯒꯤꯗꯃꯛ ꯂꯩꯕ ꯂꯩꯉꯥꯛꯅꯤ ꯍꯥꯏꯔꯒ ꯃꯩ ꯊꯥꯕ ꯃꯌꯥꯝꯗꯣ ꯊꯥꯗ ꯊꯤꯡꯗꯅ ꯈꯣꯠꯇꯅ ꯑꯗꯨ ꯇꯧꯕ ꯑꯣꯏꯔꯒꯗꯤ ꯁꯤ ꯊꯣꯛꯑꯝꯃꯣꯏꯀꯣ꯫ ꯑꯩ ꯑꯃꯨꯛ ꯍꯟꯖꯤꯟꯖꯔꯕꯗ, ꯍꯧꯖꯤꯛꯁꯨ ꯃꯣꯏꯅ ꯂꯩꯔꯝꯕ ꯑꯩꯈꯣꯏ ꯃꯐꯝꯁꯤꯡ ꯑꯗꯣ ꯕꯨꯜꯗꯣꯖꯔ ꯇꯧꯕꯗ ꯇꯦꯝꯒꯥꯏꯈ꯭ꯔꯦꯀꯣ꯫ ꯑꯗꯨꯗꯤ ꯃꯣꯏꯅ ꯂꯥꯛꯆꯔꯤꯕꯁꯦ ꯃꯁꯥ ꯃꯌꯨꯝꯗ ꯍꯟꯖꯤꯟꯖꯒꯦ, ꯇꯝꯍꯧꯔꯕ ꯑꯩꯒꯤ ꯌꯨꯝꯗꯣ ꯑꯃꯨꯛꯇ ꯌꯦꯡꯖꯒꯦ, ꯑꯗꯨ ꯇꯧꯖꯒꯦ ꯍꯥꯏꯕꯅꯤ ꯍꯥꯏꯇꯥꯔꯒꯗꯤ ꯐꯖꯅ ꯃꯣꯏꯅ ꯍꯥꯏꯇꯥꯔꯦꯕ꯫ ꯄꯨꯂꯤꯁꯇꯨꯅꯀꯣ, ꯐꯖꯅ ꯄꯨꯂꯤꯁꯇ ꯍꯥꯏꯕꯁꯦ ꯂꯨꯆꯤꯡꯕ ꯂꯩꯒꯅꯤꯀꯣ꯫ ꯄꯨꯂꯤꯁꯀꯤ ꯇ꯭ꯔꯨꯞ ꯑꯃꯒꯤ, ꯑꯗꯨꯒꯤ, ꯑꯗꯨ ꯑꯃꯒꯤ ꯂꯥꯛꯄꯗ ꯂꯨꯆꯤꯡꯕ ꯂꯩꯒꯅꯤ꯫ ꯂꯨꯆꯤꯡꯕꯗ ꯃꯌꯥꯝ ꯂꯥꯛꯏꯕꯗ ꯏꯃꯥ ꯏꯕꯦꯟ, ꯁꯥꯇ꯭ꯔ ꯏꯕꯦꯟ, ꯄꯨꯝꯅꯃꯛ ꯁꯤ ꯇꯧꯕꯤꯒꯅꯨ, ꯁꯤ ꯇꯧꯕꯤꯌꯨ, ꯑꯩꯈꯣꯏꯅ ꯑꯗꯨꯒꯤꯗꯃꯛꯇꯅꯤ ꯍꯥꯏꯗꯅ ꯐꯖꯅ ꯃꯌꯥꯝꯗꯨꯒꯤ ꯑꯗꯨ ꯊꯃꯣꯏꯗꯨ ꯄꯦꯠꯇꯅꯀꯣ, ꯃꯣꯏꯒꯤ ꯄꯨꯂꯤꯁ ꯑꯁꯦ ꯑꯩꯈꯣꯏꯒꯤꯗꯃꯛꯇ ꯂꯩꯔꯝꯕꯅꯤ, ꯑꯗꯨꯅꯤ ꯍꯥꯏꯕꯗꯨ ꯇꯧꯕ ꯅꯠꯇꯦꯕ꯫ ꯑꯗꯨ ꯅꯠꯇꯅ ꯍꯦꯛꯇ ꯃꯣꯏꯒꯤ ꯃꯔꯛꯇꯨꯗ ꯃꯣꯏꯒꯤ ꯑꯃꯗꯨꯗ ꯈꯨꯠꯂꯥꯏ ꯄꯥꯏꯕ ꯅꯠꯇꯦꯗꯣ꯫ ꯈꯨꯠꯂꯥꯏ ꯄ꯭ꯂꯦꯀꯥꯔꯗ ꯄꯥꯏꯔ ꯂꯥꯛꯆꯕꯅꯦꯕ꯫ ꯑꯗꯨ ꯃꯔꯛꯇꯨꯗ ꯑꯩꯈꯣꯏꯅ ꯍꯦꯛꯇ ꯑꯩꯈꯣꯏꯒꯤ ꯔꯕꯔ ꯕꯨꯂꯦꯠ, ꯑꯗꯒꯤ ꯑꯩꯈꯣꯏ ꯂꯥꯊꯤ ꯆꯥꯔꯖ ꯇꯧꯗꯅ, ꯑꯗꯩ ꯅꯤꯡꯕ ꯀꯥꯏꯔꯕꯅꯤꯅ ꯑꯩꯈꯣꯏꯒꯤ ꯁꯥꯎꯅꯤꯡꯕ, ꯑꯗꯒꯤ ꯄꯦꯟꯗꯕ ꯋꯥꯐꯝ ꯈꯔꯁꯨ ꯍꯥꯏꯔꯛꯀꯅꯤꯀꯣ꯫ ꯑꯗꯨꯁꯨ ꯍꯥꯏꯗꯤ ꯀꯅꯥꯗꯅꯣ? ꯁ꯭ꯇꯦꯠ ꯄꯨꯂꯤꯁꯀꯤ ꯃꯃꯥꯡ, ꯑꯇꯩ ꯃꯃꯥꯡꯗ ꯍꯥꯏꯖꯕꯅꯤ, ꯃꯃꯥ ꯃꯄꯥꯒꯅꯨ ꯍꯥꯏꯖꯔꯤꯅꯤ, ꯉꯥꯛꯄꯤ ꯁꯦꯟꯕꯤꯕꯅꯦꯅ꯫ ꯑꯗꯨ ꯇꯥꯕꯤꯒꯗꯕꯅꯦꯕ꯫ ꯑꯗꯨ ꯍꯦꯛ ꯇꯥꯕꯗꯨꯗꯒꯤ ꯃꯣꯏ ꯑꯗꯨ ꯀꯩꯅꯣ, ꯕꯨꯂꯦꯠ ꯄ꯭ꯔꯨꯐ ꯑꯗꯨ ꯀꯥꯞꯁꯤꯜꯂꯒ ꯃꯣꯏ ꯐꯨꯗ ꯂꯥꯊꯤ ꯆꯥꯔꯖ ꯇꯧꯕ ꯂꯣꯏꯔꯦ꯫ ꯍꯧꯖꯤꯛ ꯁꯣꯁꯤꯌꯦꯜ ꯃꯦꯗꯤꯌꯥ ꯂꯣꯏ ꯃꯦꯟ ꯎꯔꯦꯕꯀꯣ꯫ ꯑꯗꯨꯗꯤ ꯀꯃꯥꯏꯅ ꯇꯧꯖꯥꯠꯅꯣ ꯃꯣꯏꯁꯤꯕꯨ? ꯃꯣꯕ ꯀꯟꯇ꯭ꯔꯣꯜ ꯀꯃꯥꯏꯅ ꯇꯧꯒꯗꯒꯦ, ꯃꯤꯌꯥꯝ ꯀꯃꯥꯏꯅ ꯑꯣꯏꯅꯒꯦ ꯍꯥꯏꯕꯁꯤ ꯀꯩꯝ ꯈꯪꯗ ꯖꯥꯠꯂꯥ? ꯑꯗꯣ ꯃꯣꯏꯅ ꯁꯨꯃꯥꯏꯅ ꯉꯍꯥꯟ ꯊꯧꯅꯥ ꯐꯈꯤꯕꯗꯣ, IDPꯁꯤꯡꯗ ꯃꯣꯏꯅ ꯂꯥꯊꯤ ꯆꯥꯔꯖ ꯇꯧꯅꯕꯒꯤ ꯍꯣꯁꯄꯤꯇꯥꯜ ꯐꯥꯎꯕ, ꯋꯥꯔꯗ ꯐꯥꯎꯕ ꯕꯣꯝ ꯊꯥꯗꯅꯗꯕ, ꯑꯗꯒꯤ ꯇꯧꯗꯕ, ꯁꯣꯛꯇꯕ, ꯍꯣꯁꯄꯤꯇꯥꯜ ꯐꯥꯎ ꯀꯥꯞꯁꯤꯜꯂꯛꯑꯦ, bullet, rubber bullet, tear gas ꯀꯥꯞꯁꯤꯜꯂꯛꯑꯦ ꯍꯥꯏꯕꯗꯣ ꯃꯣꯏ ꯃꯌꯥꯝꯗꯣ ꯑꯗꯨꯃꯥꯏꯅ ꯃꯣꯏꯅ ꯊꯧꯅꯥ ꯐꯔꯤꯗꯣ꯫ ꯁ꯭ꯀꯨꯜ ꯕꯁꯇꯁꯨ ꯀꯥꯞꯁꯤꯟꯕ꯫ ꯖꯨꯟ 19ꯒꯤꯗꯣ꯫ ꯑꯗꯨ ꯂꯩꯗꯅꯀꯣ꯫ ꯑꯗꯨꯃꯥꯏꯅ ꯑꯩꯈꯣꯏ ꯃꯇꯝꯗꯨꯒꯤ ꯑꯩꯈꯣꯏꯒꯤ ꯀꯨꯀꯤ ꯅꯥꯔꯀꯣ ꯇꯦꯔꯣꯔꯤꯁ ꯃꯌꯥꯝ ꯄꯨꯝꯅꯃꯛꯇ ꯌꯨꯝ ꯃꯩ ꯊꯥꯕ ꯃꯇꯝ ꯑꯗꯨꯗ ꯑꯗꯨꯃꯥꯏꯅ ꯁꯦꯀ꯭ꯌꯨꯔꯤꯇꯤ ꯐꯣꯔꯁ ꯊꯧꯅꯥꯗꯣ ꯎꯠꯂꯝꯕ ꯇꯥꯔꯒꯗꯤ ꯑꯩꯈꯣꯏ ꯊꯥꯒꯠꯀꯅꯤ, ꯁꯤ ꯑꯩꯈꯣꯏ ꯊꯣꯛꯑꯣꯏꯕ꯫ ꯍꯣꯏ꯫ ꯑꯗꯨꯅ ꯑꯩꯈꯣꯏꯒꯤ ꯃꯅꯤꯄꯨꯔ ꯄꯨꯂꯤꯁꯁꯦ ꯐꯠꯇꯕꯗꯤ ꯅꯠꯇꯦ, ꯌꯥꯝ ꯐꯕꯅꯤꯀꯣ꯫ ꯃꯅꯤꯄꯨꯔ ꯂꯣ ꯑꯦꯟ ꯑꯣꯔꯗꯔ, ꯃꯤꯌꯥꯝꯒꯤ ꯄꯨꯟꯁꯤ ꯂꯟ ꯊꯨꯝ ꯉꯥꯛ ꯁꯦꯟꯅ ꯍꯣꯠꯅꯕꯗ ꯃꯣꯏꯒꯤ ꯊꯋꯥꯏ ꯀꯌꯥ ꯑꯃ ꯑꯩꯈꯣꯏꯒꯤ ꯀꯠꯈ꯭ꯔꯕꯅꯤ꯫ ꯑꯗꯒꯤ ꯃꯣꯏꯅ ꯑꯗꯒꯤ ꯀꯥꯎꯟꯇꯔ ꯏꯟꯁꯔꯖꯦꯟꯁꯤ ꯊꯦꯡꯅꯕꯗ ꯃꯣꯏ ꯌꯥꯝ ꯑꯣꯠꯈ꯭ꯔꯦ, ꯃꯣꯏꯒꯤ ꯌꯥꯝ ꯃꯣꯏꯁꯨ ꯊꯥꯒꯠꯅꯤꯡꯉꯥꯏꯅꯦꯕ꯫ ꯑꯗꯨ ꯀꯔꯤꯒꯤꯗꯃꯛꯇ ꯃꯣꯏꯅ IDPꯁꯤꯡ ꯑꯇꯩ ꯃꯌꯥꯝ ꯄꯨꯝꯅꯃꯛ ꯊꯧꯅꯥ ꯍꯦꯟꯅ ꯐꯍꯜꯂꯒ ꯑꯆꯣꯠꯄ ꯑꯩꯈꯣꯏꯒꯤ ꯅꯪꯍꯜꯂꯤꯒꯤꯅꯣꯕ? ꯑꯆꯣꯠꯄꯅ ꯑꯩꯈꯣꯏꯒꯤ ꯅꯪꯍꯜꯂꯤꯅꯣ ꯍꯥꯏꯕꯁꯦ ꯃꯁꯤꯗꯤ ꯑꯩꯈꯣꯏ ꯌꯥꯝ ꯂꯥꯜꯂꯦ꯫ ꯑꯗꯨꯒ ꯌꯦꯡꯕꯤꯌꯨꯀꯣ, ꯃꯅꯤꯄꯨꯔ ꯄꯨꯂꯤꯁ, ꯁꯦꯀ꯭ꯌꯨꯔꯤꯇꯤ ꯐꯣꯔꯁ, ꯑꯗꯔ ꯐꯣꯔꯁꯦꯁꯀ ꯑꯩꯈꯣꯏ ꯃꯔꯩꯕꯥꯛ ꯅꯨꯡꯁꯤꯕ ꯀꯅꯥꯅ ꯍꯦꯜꯂꯦ ꯍꯥꯏꯇꯥꯔꯒꯗꯤ, ꯍꯟꯗꯛꯅꯦ ꯑꯩꯈꯣꯏꯒꯤ ꯃꯁꯤꯗ ꯑꯩꯈꯣꯏ ꯈꯨꯟ ꯉꯥꯛꯄ ꯊꯣꯛꯈꯤꯗꯅ, ꯏꯔꯥꯡꯁꯤꯗ ꯊꯣꯛꯈꯤꯗꯅ, ꯈꯨꯟ ꯉꯥꯛꯄ ꯊꯣꯛꯆꯔꯤꯅꯤ꯫ ꯁꯦꯀ꯭ꯌꯨꯔꯤꯇꯤ ꯐꯣꯔꯁ ꯂꯩꯉꯥꯛ ꯂꯩ ꯂꯩꯅ, ꯁꯦꯟꯇ꯭ꯔꯦꯜ ꯐꯣꯔꯁ ꯂꯩꯅ ꯊꯣꯛꯈꯤꯕꯅꯤ꯫ ꯑꯗꯨꯒꯅ ꯈꯨꯟ ꯉꯥꯛꯄ ꯃꯅꯤꯄꯨꯔ ꯊꯨꯒꯥꯏꯒꯦ ꯍꯥꯏꯅ ꯂꯥꯛꯄ ꯃꯌꯥꯝꯗꯨ ꯊꯦꯡꯅꯕꯗꯅ ꯁꯤꯈꯤꯕꯁꯦ, ꯁ꯭ꯇꯦꯠ ꯄꯨꯂꯤꯁ ꯑꯗꯒꯤ ꯁꯦꯟꯇ꯭ꯔꯦꯜ ꯐꯣꯔꯁ ꯂꯥꯛꯏꯕ ꯃꯌꯥꯝꯗꯨꯒꯅ ꯁꯤꯈꯤꯕ ꯀꯅꯥ ꯍꯦꯜꯂꯤ? ꯈꯨꯟ ꯉꯥꯛꯄꯁꯤꯡꯅ ꯃꯁꯤꯡ ꯍꯦꯟꯅ ꯁꯤꯈꯤꯕꯅꯤꯀꯣ꯫ ꯀꯔꯤ ꯑꯗꯨꯗꯤ ꯌꯦꯡꯉꯨ, ꯃꯔꯩꯕꯥꯛ ꯅꯤꯡꯕꯗꯣ ꯈꯨꯟ ꯉꯥꯛꯄꯗꯨꯒ ꯑꯩꯈꯣꯏ ꯄꯨꯂꯤꯁꯁꯤꯡꯒꯤ ꯑꯗꯨꯃꯥꯏꯅꯗꯨꯒ ꯑꯩꯈꯣꯏꯒꯤ ꯀꯅꯥꯅ ꯍꯦꯟꯒꯦ? ꯊꯧꯗꯥꯡ ꯀꯅꯥꯅ ꯃꯔꯩꯕꯥꯛ ꯉꯥꯛꯄꯒꯤ ꯊꯧꯗꯥꯡ ꯂꯧꯈꯤꯒꯦ ꯍꯥꯏꯗꯣ ꯑꯗꯨꯅ ꯉꯁꯤ ꯑꯗꯨꯝ ꯇꯥꯛꯑꯕꯅꯦꯕ꯫ ꯑꯗꯨꯅ ꯑꯩꯈꯣꯏꯒꯤ ꯍꯥꯟꯅꯒꯤ ꯆꯤꯐ ꯃꯤꯅꯤꯁꯇꯔꯅ ꯍꯥꯏꯕꯤꯔꯤꯕꯗꯣ, ꯃꯅꯤꯄꯨꯔ ꯑꯩꯈꯣꯏ ꯄꯨꯂꯤꯁꯁꯤꯡꯁꯤꯅ ꯀꯥ ꯍꯦꯟꯅ ꯇꯧꯕꯤꯒꯅꯨ, ꯇꯧꯕꯗꯨ ꯅꯨꯡꯉꯥꯏꯇꯦ ꯈꯣꯠꯇꯦ ꯍꯥꯏꯅ ꯍꯥꯏꯔꯤꯗꯣ ꯂꯩꯕꯥꯛ ꯃꯆꯥ ꯇꯥꯕ ꯋꯥꯐꯝꯅꯤ꯫ ꯑꯗꯣ ꯍꯥꯟꯅꯒꯤ ꯆꯤꯐ ꯃꯤꯅꯤꯁꯇꯔꯗꯨꯒꯤ ꯑꯩꯈꯣꯏꯒꯤ ꯃꯥꯅ ꯂꯩꯉꯥꯛ ꯁꯥꯁꯟ ꯄꯥꯏꯔꯤꯉꯩ, ꯍꯥꯏꯅ ꯍꯨꯝꯅ ꯄꯥꯜꯂꯤꯉꯩ ꯃꯇꯝꯗꯒꯤ ꯁꯤ ꯊꯣꯛꯈꯤꯕꯅꯤꯀꯣ꯫ ꯏꯄꯤꯁꯦꯟꯇꯔ ꯑꯣꯏꯔꯀꯥꯟꯗ ꯃꯇꯝꯗꯨꯅꯤꯀꯣ ꯂꯩꯉꯥꯛ ꯂꯩ ꯂꯩꯅ ꯃꯣꯏꯅ ꯊꯨꯒꯥꯏꯗꯅ ꯗ꯭ꯔꯣꯟ ꯕꯣꯝꯕꯤꯡ ꯇꯧꯔ ꯃꯤ ꯍꯥꯠꯀꯗꯅ ꯇꯧꯈꯤꯕꯗꯣ꯫ ꯑꯗꯨ ꯃꯇꯝꯗꯨꯒꯤ ꯂꯩꯉꯥꯛꯇꯣ ꯀꯔꯝꯕ ꯂꯩꯉꯥꯛꯅꯣ? ꯃꯇꯝꯗꯨꯒꯤ ꯂꯨꯆꯤꯡꯕꯗꯣ ꯀꯔꯝꯕ ꯂꯨꯆꯤꯡꯕꯅꯣ? ꯃꯇꯝꯗꯨꯒꯤ ꯑꯣꯏꯔꯤꯕ MLA ꯃꯌꯥꯝ ꯑꯗꯒꯤ ꯃꯟꯇ꯭ꯔꯤ ꯃꯌꯥꯝ ꯑꯣꯏꯕꯗꯣ ꯀꯃꯥꯏꯅ ꯇꯧꯗꯅ ꯑꯣꯏꯈꯤꯕꯅꯣ? ꯃꯣꯏꯁꯨ ꯀꯩꯅꯣ ꯍꯥꯏꯁꯦ ꯃꯨꯟꯅ ꯈꯪꯕꯤꯔꯣ꯫ ꯑꯗꯨꯅ ꯂꯩꯉꯥꯛꯇꯨꯒꯤ ꯃꯈꯥꯗ ꯂꯣ ꯑꯦꯟ ꯑꯣꯔꯗꯔ ꯄꯥꯏ ꯈꯣꯠꯇꯅ ꯂꯩꯔꯒ ꯄꯨꯂꯤꯁ, ꯀꯩ ꯄꯨꯂꯤꯁ ꯂꯩꯔꯤꯅꯦꯕ꯫ ꯑꯗꯨꯐꯥꯎꯗ ꯐꯖꯅ ꯃꯊꯧ ꯇꯧꯍꯟꯕ ꯉꯝꯗꯕ, ꯄ꯭ꯔꯖꯥꯒ ꯃꯔꯤ ꯐꯖꯅ ꯊꯝꯕ ꯉꯝꯗꯕꯗꯨ ꯑꯗꯨꯝ ꯇꯥꯛꯈ꯭ꯔꯦꯗꯅ, ꯐꯖꯅ ꯇꯥꯛꯑꯦꯅ꯫ ꯑꯗꯣ ꯍꯧꯖꯤꯛꯁꯨꯅꯤ꯫ ꯑꯗꯣ ꯑꯩꯈꯣꯏ ꯍꯦꯛ ꯃꯤꯌꯥꯝꯒꯤ ꯑꯣꯏꯔꯕ ꯌꯦꯡꯕꯤꯌꯨ, ꯅꯍꯥꯟ ꯑꯩꯈꯣꯏꯒꯤ ꯖꯣꯅꯣꯁꯣꯟ ꯁ꯭ꯀꯨꯜ ꯑꯇꯩ ꯃꯌꯥꯝ ꯄꯨꯜꯂꯀꯥꯟꯗ, ꯁꯥꯇ꯭ꯔ ꯁ꯭ꯀꯨꯜ ꯃꯔꯤ ꯄꯨꯜꯂꯀꯥꯟꯗ ꯒꯕꯔꯅꯔꯗ ꯑꯩꯈꯣꯏꯒꯤ ꯃꯦꯃꯣꯔꯦꯟꯗꯝ ꯄꯤꯖꯒꯦ꯫ ꯃꯣꯏꯅ ꯑꯗꯨ ꯆꯠꯊꯈꯤꯕ ꯇꯤꯌꯥꯔ ꯒ꯭ꯌꯥꯁ ꯀꯥꯞꯄ ꯈꯣꯠꯄꯗꯨ ꯅꯨꯡꯉꯥꯏꯇꯦ ꯍꯥꯏꯕꯗꯨꯁꯨ ꯍꯦꯛꯇ ꯇꯤꯌꯥꯔ ꯒ꯭ꯌꯥꯁ ꯀꯥꯞꯇ ꯏꯔꯥꯡ ꯍꯦꯛꯇ ꯊꯣꯛꯏ꯫ ꯑꯗꯨ ꯍꯦꯛꯇ ꯇꯧꯏ ꯍꯥꯏꯕꯁꯤ ꯑꯩꯈꯣꯏꯒꯤ ꯃꯁꯤ ꯑꯩꯈꯣꯏꯒꯤ ꯃꯣꯕ ꯀꯟꯇ꯭ꯔꯣꯜ ꯇꯧꯕ, ꯃꯤꯌꯥꯝ ꯂꯣꯏꯅꯕ ꯍꯩꯇꯕꯒꯤ ꯐꯤꯕꯝꯗ ꯂꯩꯔꯦ꯫ ꯑꯗꯣ ꯑꯩꯈꯣꯏ ꯃꯁꯦꯟꯁꯦ ꯑꯃꯒ ꯑꯃꯒ ꯈꯪꯆꯥꯏ ꯄꯨꯡꯆꯥꯏ ꯆꯥꯏꯕ, ꯈꯠꯅꯍꯟꯕ, ꯂꯥꯎꯅꯍꯟꯕ, ꯑꯗꯨꯝ ꯊꯣꯛꯍꯟꯕꯒꯤ ꯐꯤꯕꯝꯗ ꯊꯝꯕꯁꯤ ꯑꯐꯕ ꯑꯣꯏꯔꯣꯏ꯫ ꯑꯗꯨꯅ ꯃꯅꯤꯄꯨꯔ ꯄꯨꯂꯤꯁꯀꯤ ꯑꯣꯏꯔꯤꯕ ꯂꯨꯆꯤꯡꯕ, ꯃꯀꯣꯛ ꯊꯣꯡꯕꯁꯤꯡ ꯂꯦꯝꯖꯅꯤꯡꯉꯥꯏ ꯑꯣꯏꯕ ꯉꯥꯛꯇꯅꯤ꯫ ꯑꯗꯨꯅ ꯃꯈꯥꯗ ꯂꯩꯕ ꯃꯌꯥꯝ ꯄꯨꯝꯅꯃꯛꯁꯨ ꯐꯖꯅ ꯇꯧꯒꯗꯕ ꯇꯧꯔꯣꯏꯗꯕ ꯃꯤꯌꯥꯝꯒ ꯂꯩꯅꯕꯗꯨ ꯇꯥꯛꯄꯤꯌꯨ꯫ ꯑꯩꯈꯣꯏ ꯃꯁꯦꯟ ꯉꯥꯛꯇ ꯆꯥꯏꯅꯔꯀꯥꯟꯗ ꯑꯩꯈꯣꯏ ꯃꯁꯦꯟ ꯉꯥꯛꯇ ꯇꯧꯔꯒꯗꯤ ꯃꯥꯡꯖꯕ ꯀꯅꯥꯅꯣ ꯍꯥꯏꯕꯗꯣ ꯑꯩꯈꯣꯏꯗ ꯑꯗꯨꯝ ꯇꯥꯒꯅꯤ꯫ ꯁꯤꯗꯩꯁꯤꯗ ꯑꯩꯈꯣꯏꯒꯤ ꯈꯨꯕꯥꯛ ꯈꯨꯔꯨꯒ ꯌꯦꯡꯉꯤꯗꯣ ꯀꯅꯥꯅꯣ ꯍꯥꯏꯕꯁꯨ ꯑꯗꯨꯝ ꯈꯪꯕꯤꯌꯨ꯫ ꯑꯗ ꯆꯤꯡ ꯑꯃꯁꯨꯡ ꯇꯝ ꯑꯅꯤꯃꯛꯇ ꯆꯞ ꯆꯥꯅ ꯑꯥꯏꯟ ꯑꯩꯈꯣꯏꯁꯦ ꯂꯩꯕꯥꯛꯀꯤ ꯑꯥꯏꯟꯁꯦ ꯆꯠꯅꯍꯟꯁꯤ꯫ ꯆꯤꯡꯗꯅ ꯐ꯭ꯔꯤ ꯊꯥꯕ, ꯑꯗꯒꯤ ꯑꯗꯨ ꯇꯝꯄꯥꯛꯇꯅꯁꯨ ꯇꯧꯕ ꯍꯥꯏꯕꯒꯤ ꯋꯥꯈꯜ ꯂꯥꯎꯅꯔꯤꯕꯁꯦ ꯇꯧꯕꯤꯒꯨꯝꯁꯤ꯫ ꯑꯗꯨꯅ IDPꯁꯤꯡ ꯑꯁꯦ ꯃꯌꯨꯝꯗ ꯍꯟꯖꯤꯟꯅꯕ, ꯃꯣꯏꯒꯤ ꯃꯌꯨꯝ ꯁꯥꯅꯕꯒꯤ ꯁꯦꯟꯊꯪ ꯄꯤꯒꯅꯤ, ꯁꯤ ꯇꯧꯒꯅꯤ ꯍꯥꯏꯕ ꯂꯩꯉꯥꯛꯅꯁꯨ ꯃꯃꯥꯡ ꯂꯩꯉꯥꯛꯅ ꯍꯥꯟꯅ ꯂꯥꯎꯈ꯭ꯔꯕꯅꯤ꯫ ꯑꯗꯣ ꯍꯧꯖꯤꯛꯀꯤ PRꯒꯤ ꯂꯩꯉꯥꯛꯅꯁꯨ ꯑꯗꯨ ꯇꯧꯕꯤꯔꯒ ꯃꯣꯏꯁꯦ ꯍꯟꯖꯤꯟꯅꯅꯕ ꯍꯣꯠꯅꯔ ꯂꯩꯇꯥꯍꯟꯁꯤ꯫ ꯑꯗꯣ ꯑꯗꯨ ꯅꯠꯇ꯭ꯔꯒꯗꯤ ꯑꯩꯈꯣꯏꯒꯤ ꯑꯗꯨꯝ ꯄꯥꯝꯗꯕ ꯊꯧꯗꯣꯛ ꯃꯌꯥꯝ ꯑꯃ ꯊꯣꯛꯂꯛꯀꯅꯤ꯫ ꯑꯗꯨꯅ ꯂꯩꯉꯥꯛ ꯂꯩꯔꯤ, ꯁꯥꯁꯟ ꯂꯩꯔꯤ, ꯂꯩꯉꯥꯛ ꯑꯁꯦ ꯃꯤꯌꯥꯝꯒꯤ ꯂꯩꯉꯥꯛꯀꯤꯗꯃꯛꯇ ꯂꯩꯔꯤꯕꯅꯤ ꯍꯥꯏꯕꯗꯣ ꯇꯧꯊꯣꯔꯛꯄ ꯊꯕꯛꯁꯤꯡꯅ ꯇꯧꯁꯤ꯫ ꯑꯗꯨꯅ ꯚꯥꯔꯠ ꯁꯪꯕꯤꯙꯥꯟꯅ ꯄꯤꯔꯤꯕ, ꯑꯩꯈꯣꯏꯒꯤ ꯁꯤꯇꯤꯖꯦꯟꯗ ꯄꯤꯔꯤꯕ ꯃꯥꯒꯤ ꯔꯥꯏꯠ ꯃꯌꯥꯝꯗꯣ ꯐꯪꯍꯟꯁꯤ꯫ ꯀꯩꯅꯣ, ꯉꯔꯥꯡꯁꯨ ꯁꯪꯕꯤꯙꯥꯟꯒꯤ ꯄꯥꯂꯟ ꯇꯧꯔꯤꯅꯤꯗꯅ꯫ ꯍꯣꯏ꯫ ꯑꯗꯨ ꯍꯥꯏꯕꯁꯦ ꯑꯩ ꯊꯝꯖꯒꯦ꯫ ꯍꯣꯏ, ꯊꯥꯒꯠꯆꯔꯤ ꯑꯣꯖꯥ꯫ ꯂꯣꯏꯁꯤꯜꯂꯛꯄꯗ ꯑꯩꯈꯣꯏꯒꯤ ꯑꯃꯇꯪ ꯂꯥꯛꯆꯒꯦ, ꯃꯗꯨꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯌꯨꯅꯤꯌꯟ ꯂꯩꯉꯥꯛ ꯑꯁꯤꯗ ꯑꯩꯈꯣꯏꯒꯤ ꯂꯩꯕꯥꯛ ꯑꯁꯤꯗ ꯂꯥꯛꯂꯤꯕ ꯀꯨꯝꯖꯥ 2027ꯀꯤ ꯃꯥꯔꯆꯇꯒꯤ ꯍꯧꯔꯗꯨꯅ ꯄꯥꯡꯊꯣꯛꯀꯅꯤ ꯊꯧꯔꯥꯡꯂꯤꯕ ꯂꯩꯕꯥꯛ ꯑꯁꯤꯒꯤ ꯃꯤꯀꯣꯛ ꯊꯤꯕ ꯁꯦꯟꯁꯁꯀꯤ ꯃꯅꯨꯡ ꯆꯟꯅ ꯂꯩꯕꯥꯛ ꯑꯁꯤꯗ ꯂꯩꯕ ꯐꯨꯔꯨꯞ ꯀꯥꯡꯂꯨꯞꯁꯤꯡ ꯀꯅꯥ ꯀꯅꯥꯅꯣ ꯑꯃꯁꯨꯡ ꯀꯥꯡꯂꯨꯞꯁꯤꯡ ꯑꯗꯨꯗ ꯃꯤꯑꯣꯏ ꯃꯁꯤꯡ ꯀꯌꯥꯝ ꯌꯥꯝꯅ ꯂꯩꯔꯤꯕꯒꯦ ꯍꯥꯏꯕꯗꯨ ꯈꯪꯗꯣꯛꯅꯕꯒꯤ ꯀꯥꯁ ꯁꯦꯟꯁꯁ, ꯀꯥꯁ ꯏꯅ꯭ꯌꯨꯃꯔꯦꯁꯟ ꯍꯥꯏꯕ ꯇꯥꯔꯦ ꯑꯣꯖꯥ, ꯁꯤꯒꯤ ꯊꯕꯛ ꯄꯥꯡꯊꯣꯛꯀꯅꯤ ꯍꯥꯏꯔꯛꯄꯗ ꯑꯩꯈꯣꯏꯒꯤ ꯂꯩꯕꯥꯛ ꯑꯁꯤꯒꯤ ꯆꯤꯐ ꯖꯁꯇꯤꯁ ꯑꯣꯏꯅ ꯊꯕꯛ ꯄꯨꯔꯤꯕ ꯖꯁꯇꯤꯁ ꯁꯨꯔ꯭ꯌꯀꯥꯟꯠꯅ ꯐꯣꯡꯗꯣꯛꯄꯗ ꯂꯩꯕꯥꯛ ꯑꯁꯤꯗ ꯂꯩꯔꯤꯕ ꯃꯤꯌꯥꯝꯕꯨ ꯐꯨꯔꯨꯞꯀꯤ ꯄꯔꯤꯡꯗ ꯈꯨꯟꯅꯥꯏ ꯑꯁꯤꯕꯨ ꯈꯥꯏꯗꯣꯛꯂꯣꯏꯗꯕꯅꯤ ꯍꯥꯏꯅ ꯃꯍꯥꯛꯅ ꯐꯣꯡꯗꯣꯛꯄ꯫ ꯑꯣꯖꯥ, ꯋꯥꯐꯝꯁꯤꯒ ꯃꯔꯤ ꯂꯩꯅꯅ ꯀꯥꯁ ꯁꯦꯟꯁꯁꯁꯤꯒꯤ ꯃꯇꯥꯡꯁꯦ ꯑꯣꯖꯥ ꯀꯔꯤ ꯋꯥꯐꯝ ꯊꯝꯕꯤꯒꯦ? ꯌꯥꯝꯅ ꯀꯩꯅꯣꯅꯦ, ꯑꯥꯏꯟꯒꯤ ꯑꯣꯏꯕ ꯑꯈꯪ ꯑꯍꯩ ꯑꯗꯒꯤ ꯂꯨꯆꯤꯡꯕꯀꯣ, ꯃꯌꯥꯝ ꯄꯨꯝꯅꯃꯛꯅ ꯑꯩꯈꯣꯏꯒꯤ ꯐꯣꯡꯗꯣꯛꯄꯤꯔꯤꯁꯦ ꯀꯞꯄ ꯌꯥꯗ꯭ꯔꯕ ꯉꯥꯛꯇꯅꯤ꯫ ꯂꯩꯕꯥꯛ ꯃꯈꯥ ꯇꯥꯍꯩꯗꯕ ꯑꯩꯈꯣꯏ ꯐꯤꯒꯥꯎ ꯁꯥꯅ ꯑꯣꯛꯀꯗꯕꯅꯤ꯫ ꯍꯣꯏ꯫ ꯑꯗꯨꯕꯨ ꯑꯩꯈꯣꯏꯒꯤ ꯃꯤꯀꯣꯛ ꯊꯤꯕꯗꯣ, ꯃꯤꯀꯣꯛ ꯊꯤꯕ ꯍꯥꯏꯕꯁꯦ ꯑꯩꯈꯣꯏꯒꯤ ꯌꯥꯝꯅ ꯂꯨꯕ ꯃꯤꯀꯣꯛ ꯊꯤꯕꯅꯤꯀꯣ꯫ ꯃꯤꯀꯣꯛ ꯊꯤꯕꯁꯤꯗꯒꯤꯅꯤ ꯑꯩꯈꯣꯏꯅ ꯑꯩꯈꯣꯏꯒꯤ ꯑꯁꯦꯡꯕ ꯚꯥꯔꯠꯀꯤ ꯑꯩꯈꯣꯏ ꯁꯤꯇꯤꯖꯟꯁꯤ ꯀꯅꯥꯅꯣ ꯍꯥꯏꯕꯁꯦ ꯑꯩꯈꯣꯏꯅ ꯃꯁꯤ ꯈꯪꯗꯣꯔꯤꯅꯦꯕ꯫ ꯍꯣꯏ꯫ ꯑꯗꯨ ꯃꯤꯀꯣꯛ ꯊꯤꯕꯗ ꯑꯩꯈꯣꯏꯒꯤ ꯐꯖꯅ ꯆꯨꯝꯅ ꯊꯤꯗꯕꯗꯒꯤ ꯑꯩꯈꯣꯏꯒꯤ ꯑꯇꯣꯞꯄ ꯑꯩꯈꯣꯏꯒꯤ ꯃꯌꯥꯝꯒꯤ ꯆꯪꯁꯤꯜꯂꯛꯄ ꯐꯣꯔꯦꯅꯔ ꯃꯌꯥꯝ ꯑꯃ ꯂꯥꯟꯅ ꯏꯂꯦꯛꯇꯣꯔꯦꯜ ꯔꯣꯜꯗ ꯍꯥꯞꯈꯤꯕ, ꯚꯣꯠ ꯊꯥꯗꯕꯒꯤ ꯄꯤꯈꯤꯕ, ꯑꯩꯈꯣꯏ ꯏꯟꯗꯤꯌꯥꯟ ꯁꯤꯇꯤꯖꯟ ꯑꯣꯏꯍꯟꯈꯤꯕ ꯀꯌꯥ ꯑꯃ ꯂꯩꯔꯤꯅꯦꯕ꯫ ꯑꯗꯨ ꯃꯌꯥꯝ ꯄꯨꯝꯅꯃꯛ ꯑꯗꯨꯗꯒꯤ ꯃꯥꯒꯤ ꯀꯥꯁꯀꯤ ꯑꯣꯏꯔꯤꯕ, ꯑꯗꯨꯒꯤ ꯑꯣꯏꯔꯤꯕ ꯄꯨꯝꯅꯃꯛꯁꯦ ꯂꯣꯏꯅ ꯈꯪꯗꯣꯔꯤꯅꯦꯕ꯫ ꯃꯌꯥꯝ ꯄꯨꯝꯅꯃꯛꯁꯦ꯫ ꯑꯗꯨꯅ ꯃꯁꯤꯒꯤ ꯊꯕꯛꯁꯦ ꯄꯥꯏꯈꯠꯂꯛꯄ ꯃꯇꯝꯗꯗꯤ ꯑꯩꯈꯣꯏ ꯌꯥꯝ ꯆꯨꯝꯅ ꯄꯥꯏꯈꯠꯅꯕ ꯑꯩꯈꯣꯏꯒꯤ ꯊꯕꯛꯁꯦ ꯑꯩꯈꯣꯏ ꯇꯧꯕ ꯇꯥꯏ꯫ ꯑꯗꯨꯅ ꯑꯗꯨ ꯅꯠꯇ꯭ꯔꯒꯗꯤ ꯃꯤꯀꯣꯛ ꯊꯤꯕꯗ ꯃꯃꯤꯡꯗꯒꯤ ꯊꯤꯈꯤꯕ ꯇꯥꯔꯒꯗꯤ, ꯈꯨꯗꯝ ꯑꯣꯏꯅ ꯃꯅꯤꯄꯨꯔꯒꯤ ꯑꯣꯏꯅ ꯍꯥꯏꯖꯔꯕꯗ, ꯃꯅꯤꯄꯨꯔ ꯆꯤꯡꯒꯤ ꯂꯝꯁꯤꯗ, ꯆꯤꯡꯒꯤ ꯂꯝ ꯑꯌꯥꯝꯕ ꯑꯩꯈꯣꯏꯒꯤ ꯃꯌꯥꯝꯁꯤꯡꯁꯤꯗ ꯑꯩꯈꯣꯏꯒꯤ ꯌꯨꯝ ꯃꯁꯤꯡ ꯈꯪꯍꯧꯗꯅ ꯍꯦꯟꯒꯠꯂꯛꯄ, ꯑꯗꯒꯤ ꯄꯣꯄꯨꯂꯦꯁꯟ ꯃꯁꯤꯡ ꯍꯦꯟꯒꯠꯂꯛꯄ, ꯑꯁꯤ ꯊꯣꯛꯑꯦꯅ ꯍꯥꯏꯔꯤꯅꯤ꯫ ꯑꯗ ꯃꯃꯥ ꯑꯃꯅ ꯑꯉꯥꯡꯁꯤ ꯑꯩꯈꯣꯏꯒꯤ ꯀꯩꯅꯣꯒꯤ 14, 15, 20 ꯄꯣꯛꯄꯒꯤ ꯐꯤꯕꯝꯗ ꯂꯥꯛꯄ ꯐꯤꯕꯝꯗ ꯂꯥꯛꯈꯤꯕ꯫ ꯀꯗꯥꯏꯗ ꯂꯥꯛꯏꯅꯣ ꯍꯥꯏꯕꯁꯤ ꯑꯩꯈꯣꯏꯒꯤ ꯈꯪꯗꯕꯒꯤ ꯐꯤꯕꯝꯗ ꯂꯥꯛꯄ꯫ ꯑꯗꯨꯅ ꯁꯨꯃꯥꯏꯅ ꯇꯧꯕꯗꯒꯤ ꯁꯨꯃꯥꯏꯅ ꯂꯥꯟꯅ ꯂꯥꯟꯅ ꯃꯤꯁꯤꯡ ꯍꯦꯟꯒꯠꯂꯛꯄ, ꯑꯩꯈꯣꯏꯒꯤ ꯏꯂꯦꯛꯇꯣꯔꯦꯜ ꯔꯣꯜꯗ ꯑꯩꯈꯣꯏꯒꯤ ꯍꯥꯞꯆꯤꯟꯈꯤꯕ ꯂꯩꯖꯅꯤꯀꯣ꯫ ꯁꯤ ꯑꯗꯨꯅ ꯃꯤꯀꯣꯛ ꯊꯤꯕ 2027ꯗ ꯄꯥꯡꯊꯣꯛꯈꯤꯕꯗꯨꯁꯦ, ꯃꯁꯤꯗꯤ ꯌꯥꯝ ꯐꯖꯅ ꯑꯩꯈꯣꯏꯒꯤ ꯄꯥꯡꯊꯣꯛꯅꯕꯒꯤ ꯑꯩꯈꯣꯏ ꯊꯕꯛ ꯑꯃ ꯇꯧꯗꯕꯗꯤ ꯌꯥꯔꯣꯏ꯫ ꯑꯗꯨꯅ ꯑꯗꯨꯗ ꯍꯦꯟꯅ ꯅꯤꯌꯣꯝ ꯀꯥꯏꯅ, ꯑꯗꯒꯤ ꯃꯤꯁꯤꯡ ꯃꯤꯈꯥꯏ ꯅꯥꯏꯅ ꯃꯃꯤꯡꯗ ꯑꯣꯏꯅ ꯄꯥꯡꯊꯣꯛꯈꯤ ꯇꯥꯔꯒꯗꯤ, ꯃꯅꯤꯄꯨꯔꯗ ꯍꯧꯖꯤꯛ ꯑꯩꯈꯣꯏꯒꯤ ꯏꯂꯤꯒꯦꯜ ꯏꯃꯤꯒ꯭ꯔꯦꯟ ꯃꯌꯥꯝ ꯍꯥꯏꯇꯥꯔꯦꯅꯦ, ꯃꯤꯇꯣꯞ ꯃꯤꯌꯥꯝꯅ ꯈꯨꯂꯤꯡꯕꯒꯤ ꯂꯝ ꯑꯃ ꯑꯣꯏꯕꯒꯤ ꯐꯤꯕꯝꯗ ꯂꯥꯛꯏꯁꯦ, ꯃꯁꯤ ꯑꯗꯨꯝ ꯑꯣꯏꯒꯅꯦꯕ꯫ ꯃꯅꯤꯄꯨꯔ ꯅꯠꯇꯦ, ꯚꯥꯔꯠ ꯄꯨꯝꯕꯒꯤ ꯑꯣꯏꯅꯅꯤ꯫ ꯚꯥꯔꯠ ꯑꯁꯤ ꯑꯩꯈꯣꯏꯒꯤ ꯃꯥꯂꯦꯝꯒꯤ ꯂꯩꯕꯥꯛꯁꯤꯡ ꯃꯅꯨꯡꯗ ꯈ꯭ꯋꯥꯏꯗꯒꯤ ꯍꯦꯟꯅ ꯑꯩꯈꯣꯏ ꯄꯣꯄꯨꯂꯦꯁꯟ ꯃꯤꯁꯤꯡ ꯌꯥꯝꯕ ꯂꯩꯕꯥꯛ ꯑꯃꯅꯦꯕ꯫ ꯑꯗꯨꯅ ꯃꯤꯁꯤꯡ ꯌꯥꯝꯕ ꯂꯩꯕꯥꯛꯁꯤꯗ ꯀꯃꯥꯏꯅ ꯃꯤꯁꯤꯡ ꯍꯦꯟꯒꯠꯂꯛꯏꯅꯣ, ꯀꯃꯥꯏꯅ ꯒ꯭ꯔꯣꯠ ꯇꯧꯕ ꯍꯦꯟꯒꯠꯂꯛꯏꯅꯣ ꯍꯥꯏꯕꯒꯤ ꯃꯔꯝ ꯂꯣꯏ ꯂꯥꯛꯀꯅꯦꯕ꯫ ꯑꯗꯨꯅ ꯈꯨꯡꯒꯪ ꯑꯃꯗ ꯍꯥꯟꯅ ꯌꯨꯝ 25 ꯂꯩꯔꯝꯕꯗꯒꯤ 150 ꯂꯩꯔꯦꯅ ꯍꯥꯏꯔꯦ꯫ 150 ꯂꯩꯔꯤꯕ ꯌꯨꯝꯗꯣ ꯈꯨꯡꯒꯪꯗꯒꯤ ꯑꯣꯏꯔꯤꯕ ꯑꯩꯈꯣꯏꯒꯤ ꯀꯩꯅꯣꯒꯤ ꯃꯤ ꯑꯉꯥꯡ ꯄꯣꯛꯄꯒꯤ ꯆꯥꯡ ꯍꯦꯟꯒꯠꯂꯛꯄꯗꯒꯤ ꯑꯣꯏꯔꯛꯏꯕ꯭ꯔꯥ ꯍꯥꯏꯕꯗꯤ ꯃꯃꯥ ꯑꯃꯅ ꯑꯉꯥꯡ ꯀꯌꯥ ꯄꯣꯛꯏ, ꯀꯥꯏꯗ ꯂꯥꯛꯄꯅꯣ, ꯀꯩꯗꯧ ꯂꯥꯛꯄꯅꯣ ꯍꯥꯏꯕꯁꯦ ꯑꯩꯈꯣꯏꯅ ꯊꯤꯗꯣꯛꯄ ꯑꯃ ꯆꯪꯉꯦꯕ꯫ ꯑꯗꯨ ꯅꯠꯇ꯭ꯔꯒꯗꯤ ꯃꯄꯨ ꯄꯥꯟꯗ꯭ꯔꯕ, ꯁꯃꯟ ꯈꯥꯕꯤꯗ꯭ꯔꯕ, ꯇꯧꯅꯤꯡ ꯇꯧꯅꯤꯡꯕ ꯑꯩꯈꯣꯏꯒꯤ ꯂꯩꯕꯥꯛ ꯑꯃ ꯑꯣꯏꯕꯒꯤ ꯐꯤꯕꯝꯗ ꯂꯥꯛꯄ ꯇꯥꯔꯒꯗꯤ ꯍꯦꯟꯅ ꯀꯥꯡꯈꯣꯡ ꯆꯥꯏꯕ ꯑꯣꯏꯔꯛꯀꯅꯤ꯫ ꯆꯥꯎꯈꯠꯄ ꯂꯩꯕꯥꯛ ꯑꯃ ꯑꯣꯏꯔꯣꯏ, ꯁꯥꯟꯇꯤ ꯂꯩꯕ ꯂꯩꯕꯥꯛ ꯑꯃ ꯑꯣꯏꯔꯣꯏ꯫ ꯑꯗꯨꯅ ꯆꯥꯎꯈꯠꯄ ꯂꯩꯕꯥꯛ ꯑꯃ ꯑꯣꯏꯍꯟꯒꯦ ꯍꯥꯏꯔꯒꯗꯤ ꯅꯦꯁꯅꯦꯂꯤꯖꯝꯗ ꯌꯨꯝꯐꯝ ꯑꯣꯏꯕ, ꯃꯥꯒꯤ ꯑꯩꯈꯣꯏꯒꯤ ꯑꯗꯨꯒꯨꯝꯕ ꯑꯩꯈꯣꯏꯒꯤ ꯁꯤꯇꯤꯖꯟꯁꯤꯡꯗꯣ ꯑꯗꯨ ꯉꯥꯛꯇ ꯑꯣꯏꯅ ꯑꯩꯈꯣꯏꯒꯤ ꯃꯁꯛ ꯈꯪꯅ ꯑꯣꯏꯔꯒꯗꯤ ꯑꯩꯈꯣꯏ ꯃꯁꯤ ꯈꯟꯅꯔꯣꯏ, ꯂꯥꯎꯅꯔꯣꯏ, ꯃꯨꯛꯅꯔꯣꯏ ꯀꯣ꯫ ꯇꯣꯉꯥꯟꯕ ꯁ꯭ꯇꯦꯠ ꯑꯗꯨ ꯇꯧꯗ ꯊꯨꯒꯥꯏꯒꯦ ꯍꯥꯏꯅ ꯍꯣꯠꯅꯔꯣꯏꯕ꯫ ꯑꯗꯨ ꯄꯨꯝꯅꯃꯛꯁꯤꯗ ꯑꯩꯈꯣꯏꯒꯤ ꯏꯟꯗꯤꯌꯥꯟ ꯁꯤꯇꯤꯖꯟ ꯍꯥꯏꯕꯗꯣ ꯑꯁꯦꯡꯕ ꯏꯟꯗꯤꯌꯥꯒꯤ ꯑꯩꯈꯣꯏꯒꯤ ꯑꯗꯨꯒꯨꯝꯕ ꯑꯣꯏꯅꯕ ꯍꯣꯠꯅꯕꯗꯨꯗ ꯊꯕꯛ ꯄꯥꯏꯈꯠꯄꯗꯨ ꯆꯨꯝꯃꯤ ꯍꯥꯏꯕꯁꯦ ꯊꯝꯖꯒꯦ꯫